ꯍꯥꯏ ꯃꯌꯥꯝ ꯃꯌꯥꯝꯁꯤꯗꯤ ꯄꯣꯛ ꯆꯒꯦꯝꯄꯣꯝꯕꯅꯤ ꯄꯣꯛ ꯆꯒꯦꯝꯄꯣꯝꯕ ꯂꯩꯔꯦ ꯑꯗꯨꯒ ꯁꯤꯗꯅ ꯃꯤꯃꯤ ꯁꯤꯡꯖꯨ ꯑꯗꯨꯒ ꯀꯣꯠꯅꯕ ꯁꯤꯅ ꯀꯣꯕꯤ ꯊꯕꯤ ꯈꯔꯒ ꯑꯗꯨꯅ ꯃꯌꯥꯝ ꯍꯧꯅꯕ ꯇꯧꯔꯁꯤꯀꯣ ꯕꯪꯕꯪꯒ ꯃꯅꯤꯟꯒ ꯀꯥꯏ ꯄꯣꯛꯑꯦꯍꯦ ꯍꯥꯎꯅꯤ ꯍꯥꯎꯅꯤ ꯕꯥ ꯍꯥꯎꯔꯦ ꯐꯖꯅ ꯄꯣꯛꯑꯦ ꯃꯍꯥꯎ ꯑꯃꯅꯤ ꯁꯤ spoiled.
ꯑꯁ ꯉꯁꯤ ꯄꯣꯛ ꯆꯒꯦꯝꯄꯣꯝꯕꯁꯤ ꯈꯨꯍꯥꯎ ꯆꯥꯗꯦ ꯁꯤꯗꯤ ꯄꯨꯔꯥ ꯃꯩ ꯇꯥꯔꯦ ꯑꯗꯨꯗꯤ ꯃꯌꯥꯝ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ ꯃꯊꯪꯒꯤ ꯚꯤꯗꯤꯑꯣꯗ ꯑꯃꯨꯛ ꯊꯦꯡꯅꯔꯁꯤꯀꯣ ꯃꯌꯥꯝ ꯑꯗꯣ ꯂꯥꯏꯛ ꯁꯕꯁꯀ꯭ꯔꯥꯏꯕ ꯀꯃꯦꯟ ꯇꯧꯁꯟꯕꯤꯔꯝꯃꯣ ꯕꯥꯏ ꯕꯥꯏ